ꯑꯩꯒꯤ ꯅꯨꯄꯥꯁꯦ ꯗꯥꯏꯕꯦꯇꯤꯁ ꯅꯥꯔꯛꯏꯁꯦ ꯆꯍꯤ 5 ꯐꯥꯔꯦꯕ. ꯃꯌꯥꯝ ꯑꯩꯅ ꯍꯧꯖꯤꯛ ꯆꯠꯂꯤꯁꯤ ꯏꯔꯦꯡꯕꯟ ꯁꯥꯕꯜ ꯂꯩꯀꯥꯏ ꯍꯥꯏꯕ ꯃꯐꯝꯗꯨꯗꯅꯦ. ꯍꯧꯖꯤꯛ ꯏꯔꯦꯡꯕꯟ ꯌꯧꯁꯤꯜꯂꯛꯑꯦ. ꯑꯁ ꯃꯣꯏ ꯂꯝꯕꯤꯁꯤꯗꯤ ꯌꯥꯝ ꯐꯠꯇꯦ. ꯃꯣꯏ ꯄꯨꯈ꯭ꯔꯤꯁꯤ ꯁꯦꯡꯗꯣꯛꯏꯔꯥ ꯀꯩꯅꯣꯝ ꯇꯧꯔꯤ. ꯃꯌꯥꯝ ꯑꯩꯅ ꯉꯁꯤ ꯂꯥꯛꯏꯁꯦ ꯏꯔꯦꯡꯕꯟ ꯁꯥꯕꯜ ꯂꯩꯀꯥꯏ ꯍꯥꯏꯕ ꯂꯝꯗꯨꯗꯅꯦ. ꯃꯣꯏꯁꯤꯗ ꯌꯥꯝꯅ ꯋꯥꯕ ꯅꯪꯕ ꯏꯃꯨꯡ ꯑꯃ ꯂꯩꯌꯦ. ꯃꯣꯏ ꯃꯇꯩ ꯃꯅꯥꯎꯒ ꯃꯆꯥ 3ꯒ ꯂꯩꯕꯅꯦ. ꯑꯗꯨꯗ ꯃꯣꯏ ꯈ꯭ꯋꯥꯏꯗꯩ ꯏꯃꯨꯡ ꯄꯨꯗꯧꯔꯤꯕ ꯃꯣꯏꯒꯤ ꯅꯨꯄꯥ ꯃꯄꯨꯔꯣꯏꯕꯁꯤ ꯅꯥꯔꯒ ꯂꯩꯔꯕ ꯑꯗꯨꯒꯤ ꯍꯤꯗꯥꯛ ꯂꯥꯡꯊꯛ ꯂꯩꯅꯉꯥꯏ ꯑꯗꯩ ꯂꯥꯏꯌꯦꯡꯉꯉꯥꯏ ꯄꯩꯁꯥ ꯂꯩꯇꯕ ꯌꯥꯝ ꯋꯥꯔꯦ. ꯑꯗꯨꯅ ꯑꯩꯈꯣꯏ ꯆꯦꯅ ꯃꯥꯏ ꯑꯉꯝꯕ ꯍꯤꯗꯥꯛ ꯂꯥꯡꯊꯛ ꯀꯩꯀꯔꯥ ꯃꯇꯦꯡ ꯄꯥꯡꯒꯦꯗ ꯅꯍꯥꯟ ꯆꯠꯂꯨꯕꯅꯦ. ꯑꯗꯨꯗ ꯃꯣꯏꯒꯤ ꯏꯃꯨꯡꯁꯦ ꯌꯥꯝꯅ ꯍꯥꯏꯗꯤ ꯌꯨꯝ ꯀꯩꯁꯨ ꯌꯥꯝꯅ ꯐꯤꯕꯝ ꯁꯣꯛꯑꯝꯃꯕ. ꯃꯣꯏ ꯌꯨꯝ ꯀꯩꯁꯨ ꯌꯥꯝ ꯐꯤꯕꯝ ꯁꯣꯛꯑꯝꯃꯦ. ꯑꯗꯨꯒꯤ ꯃꯣꯏ ꯌꯨꯝꯁꯤꯁꯨ ꯁꯦꯝꯖꯤꯟꯅꯕꯅ ꯉꯁꯤ ꯂꯥꯛꯄꯅꯤ. ꯑꯩꯈꯣꯏ ꯃꯅꯥꯛꯇꯒꯤ ꯑꯩꯈꯣꯏ ꯌꯨꯝ ꯁꯥꯕ ꯑꯩꯈꯣꯏ ꯀꯀꯥ ꯍꯣꯏ ꯑꯗꯨ ꯄꯨꯔ ꯂꯥꯛꯄꯅꯤ. ꯑꯗꯨꯗꯤ ꯃꯌꯥꯝ ꯀꯃꯥꯏꯅ ꯇꯧꯕꯅꯣꯗꯣ ꯌꯦꯡꯃꯤꯟꯅꯔꯁꯤ. ꯁꯤꯒꯤ ꯃꯃꯥꯡꯗ ꯎꯔꯤꯕ ꯌꯨꯝꯁꯤꯅꯦ. ꯃꯣꯏ ꯌꯨꯝꯁꯤ ꯂꯣꯏꯅꯃꯛ ꯍꯣꯔꯦ. ꯐꯛꯂꯥꯡ ꯑꯗꯒꯤ ꯅꯥꯀꯟꯗ ꯀꯤꯜꯂꯤꯕ ꯃꯌꯥꯝꯁꯦ ꯑꯗꯒꯤ ꯃꯊꯛꯀꯤ ꯈꯜꯂꯤꯕ ꯖꯤꯡꯒ ꯇꯤꯟꯁꯤꯁꯨ ꯂꯣꯏꯅꯃꯛ ꯁꯣꯛꯑꯦ. ꯑꯗꯨꯒꯤ ꯖꯤꯡꯒꯁꯦ ꯁꯤꯟꯒꯦꯅ ꯄꯨꯔꯛꯄꯅꯦꯕ. ꯑꯁꯦꯡꯕꯗꯤ ꯑꯩꯈꯣꯏ ꯀꯀꯥ ꯍꯣꯏꯁꯤ ꯌꯦꯡꯍꯟꯒꯦꯅ. ꯑꯗꯣ ꯖꯤꯡꯒꯁꯤ ꯁꯤꯜꯂꯁꯨ ꯀꯩꯝꯇ ꯀꯥꯟꯅꯔꯣꯏ ꯍꯥꯏꯔꯦ. ꯀꯩꯒꯤꯅꯣ ꯍꯥꯏꯕꯗ ꯃꯣꯏ ꯁꯤꯒꯤ ꯅꯥꯀꯟꯒꯤ ꯐꯛꯂꯥꯡ ꯀꯩꯀꯥꯁꯦ ꯁꯤ ꯂꯣꯏꯅꯃꯛ ꯍꯥꯏꯗꯤ ꯌꯥꯎꯗ꯭ꯔꯃꯤꯅ ꯁꯤ ꯂꯣꯏꯅꯃꯛ ꯍꯣꯔꯦ. ꯑꯗꯣ ꯃꯣꯏꯒꯤ ꯁꯤ ꯎꯁꯨ ꯑꯃꯐꯥꯎ ꯌꯥꯎꯗꯦ. ꯌꯨꯝꯁꯦ ꯋꯥ ꯈꯛꯇꯅꯦꯕ ꯃꯣꯏ ꯍꯥꯞꯄꯤꯁꯦ. ꯑꯗꯨꯅ ꯖꯤꯡꯒꯁꯦ ꯁꯤꯟꯕꯗ ꯀꯥꯟꯅꯔꯣꯏ ꯍꯥꯏꯕ. ꯑꯗꯨꯒꯤ ꯌꯨꯝ ꯁꯥꯕꯁꯦ ꯑꯣꯏꯅ ꯄꯨꯔꯛꯑꯒ ꯍꯥꯏꯗꯤ ꯃꯑꯣꯡꯁꯦ ꯑꯣꯏꯅ ꯌꯦꯡꯍꯜꯂꯒꯦ ꯇꯧꯕꯅꯦ. ꯁꯣꯝ ꯅꯥꯀꯟꯒꯤꯁꯤꯁꯨ ꯄꯨꯂꯞ ꯃꯣꯏꯁꯦ ꯐꯛꯅꯅꯦ ꯈꯥꯔꯤꯁꯦ. ꯐꯛꯂꯥꯡꯁꯦ ꯑꯃꯐꯥꯎ ꯌꯥꯎꯗ꯭ꯔꯦꯕ ꯃꯣꯏꯁꯦ. ꯁꯤꯅ ꯃꯣꯏ ꯃꯆꯥꯅꯨꯄꯤ ꯑꯍꯟꯅꯤ. ꯀꯩ ꯀꯧꯕꯅꯣ? ꯃꯥꯁꯤ ꯆꯍꯤ 5 ꯍꯥꯏꯗꯣꯏꯔꯥ 5ꯗꯤ ꯈꯤꯇꯪ ꯁꯨꯗꯣ ꯋꯥꯠꯂꯤꯕ ꯃꯥꯜꯂꯦ. ꯁꯤꯅ ꯃꯣꯏꯒꯤ ꯏꯃꯨꯡꯅꯦ. ꯃꯣꯏꯁꯤ ꯀꯥ ꯑꯃꯈꯛꯇꯪꯅꯤ ꯂꯩꯔꯤꯁꯤ. ꯃꯣꯏꯁꯤ ꯍꯤꯞꯅꯕ ꯀꯥꯡꯊꯣꯟꯁꯨ ꯑꯃꯈꯛꯇꯅꯦ ꯂꯩꯔꯤꯁꯤ. ꯑꯗꯨꯒ ꯁꯣꯝꯗꯅ ꯉꯁꯥꯏ ꯑꯩꯅ ꯐꯛꯂꯥꯡ ꯎꯠꯈꯤꯕꯗꯨ ꯁꯣꯝ ꯀꯥꯆꯤꯟꯒꯤꯁꯤꯅ ꯃꯣꯏꯒꯤ ꯆꯥꯛꯁꯪ ꯍꯥꯏꯇꯥꯔꯦ. ꯃꯣꯏꯒꯤ ꯆꯥꯛ ꯊꯣꯡꯐꯝꯅꯤ. ꯑꯗꯨꯅ ꯑꯩꯈꯣꯏ ꯆꯦꯅ ꯃꯥꯒꯤ ꯑꯉꯝꯕ ꯈꯔꯅ ꯍꯥꯏꯗꯤ ꯌꯨꯝꯁꯦ ꯄꯤꯛꯄ ꯆꯥꯎꯕ ꯌꯦꯡꯗꯅ ꯍꯥꯏꯗꯤ ꯍꯧꯖꯤꯛ ꯂꯩꯔꯤꯕ ꯐꯤꯕꯝꯁꯤꯗꯒꯤ ꯈꯔ ꯐꯒꯠꯄ ꯃꯑꯣꯡꯗ ꯌꯨꯝ ꯃꯆꯥ ꯑꯃ ꯑꯣꯏꯅ ꯁꯥꯔꯒꯦ ꯇꯧꯕꯅꯦ. ꯁꯤꯅ ꯃꯆꯥ ꯅꯨꯄꯥ ꯌꯥꯏꯃꯕꯅꯦ. ꯃꯥꯁꯦ ꯃꯕꯨꯛꯅꯤꯡꯒꯨꯝꯕ ꯋꯥꯔꯧꯕ ꯑꯗꯩ ꯁꯨꯝ ꯀꯞꯄꯒꯨꯝꯕꯗ ꯍꯦꯛꯇ ꯋꯥꯟꯊꯒꯜꯂꯤ ꯍꯥꯏꯌꯦ. ꯑꯗꯨꯒ ꯁꯤꯅ ꯃꯆꯥꯅꯨꯄꯤ ꯑꯇꯣꯝꯕꯤꯅꯤ. ꯊꯥ 2 ꯐꯥꯔꯦ ꯁꯤꯅ. ꯉꯁꯤꯅ ꯅꯨꯃꯤꯠ 2 ꯁꯨꯕꯅꯤ. ꯍꯧꯖꯤꯛ ꯎꯒ ꯖꯤꯡꯒꯒ ꯂꯧꯕ ꯂꯥꯛꯄꯅꯤ ꯕꯖꯥꯔꯗꯒꯤ. ꯑꯗꯨꯒ ꯃꯣꯏꯒꯤ ꯏꯔꯦꯡꯕꯟꯒꯤ ꯌꯨꯝ ꯁꯥꯐꯝꯁꯤꯗ ꯑꯃꯨꯛ ꯍꯧꯖꯤꯛ ꯊꯤꯟꯕ ꯆꯠꯇꯣꯏꯅꯤ. ꯍꯧꯖꯤꯛ ꯎ ꯍꯣꯡꯒꯠꯂꯤꯕ ꯀꯀꯥ ꯃꯣꯏ ꯃꯌꯥꯝꯁꯤꯅꯅꯦ ꯌꯨꯝ ꯁꯥꯗꯣꯏꯁꯦ. ꯃꯣꯏꯒ ꯆꯠꯂꯒ ꯊꯤꯜꯂꯨꯗꯣꯏꯅꯤ. ꯎ ꯖꯤꯡꯒ ꯍꯥꯏꯗꯤ ꯌꯨꯝ ꯁꯥꯕꯗ ꯆꯪꯗꯧꯕ ꯄꯣꯠ ꯃꯈꯩꯁꯦ ꯉꯁꯤ ꯄꯨꯂꯞ ꯍꯣꯟꯖꯤꯜꯂꯒ ꯊꯝꯃꯝꯃꯅꯤ. ꯑꯗꯨꯒ ꯌꯨꯝ ꯁꯥꯕꯅ ꯍꯌꯦꯡ ꯑꯣꯏꯅ ꯁꯥꯒꯅꯤ ꯍꯥꯏ. ꯌꯨꯝꯁꯦ ꯍꯌꯦꯡ ꯑꯌꯨꯛ ꯉꯟꯇꯥꯗꯒꯤ ꯃꯣꯏ ꯌꯨꯝꯁꯤ ꯁꯤꯗꯣꯏꯅꯦ. ꯑꯗꯨꯒ ꯁꯥꯕꯁꯨ ꯍꯌꯦꯡ ꯑꯗꯨꯝ ꯂꯣꯏꯁꯤꯟꯗꯣꯏꯅꯦ. ꯅꯣꯡꯃꯗ ꯁꯤꯕꯒ ꯁꯥꯕꯒ ꯄꯨꯂꯞ ꯂꯣꯏꯁꯤꯟꯅꯤ ꯍꯥꯏꯌꯦ. ꯃꯣꯏ ꯃꯤ 9ꯅ ꯁꯨꯗꯣꯏꯅꯦ ꯊꯕꯛꯁꯦ. ꯆꯥꯛ ꯆꯥꯔꯕꯣ? ꯆꯥꯛ ꯃꯃꯝ ꯆꯥꯔꯕꯣ?
ꯃꯣꯏ ꯑꯉꯥꯡ ꯌꯥꯏꯃꯕꯁꯤ ꯃꯔꯣꯟ ꯊꯣꯛꯇ꯭ꯔꯤ ꯍꯥꯏꯌꯦ, ꯆꯍꯤꯅ 2 ꯐꯥꯗ꯭ꯔꯤ ꯃꯥꯜꯂꯦ꯫ ꯃꯌꯥꯝ ꯍꯧꯖꯤꯛꯁꯤ ꯑꯌꯨꯛꯀꯤ ꯄꯨꯡ 5:30 ꯇꯥꯔꯦ, ꯑꯗꯨ ꯃꯣꯏ ꯌꯨꯝꯁꯤ ꯁꯤꯕ ꯍꯧꯔꯦ꯫ ꯁꯣꯝꯗꯅ ꯃꯣꯏꯒꯤ ꯎ ꯌꯨꯝꯕꯤ ꯑꯣꯏꯗꯧꯕ ꯀꯩꯀꯩꯗꯨ ꯈꯦꯠꯄ ꯅꯥꯟꯕ ꯍꯧꯔꯦ, ꯁꯣꯝꯗꯅ ꯈꯔ ꯑꯃꯅ ꯌꯨꯝꯁꯦ ꯊꯨꯒꯥꯏꯔꯤ ꯍꯥꯏꯗꯤ ꯁꯤꯗꯣꯛꯏ꯫ ꯑꯗꯣ ꯃꯣꯏꯒꯤ ꯌꯨꯝꯁꯦ ꯉꯁꯤ ꯁꯤꯗꯣꯛꯑꯒ ꯁꯥꯕꯁꯨ ꯄꯨꯂꯞ ꯉꯁꯤ ꯅꯣꯡꯃꯗ ꯂꯣꯏꯁꯤꯟꯗꯣꯏꯅꯦ꯫ ꯌꯨꯝꯁꯤꯁꯨ ꯌꯥꯝ ꯍꯥꯏꯗꯤ ꯆꯥꯎꯅ ꯁꯥꯗꯧꯕꯁꯨ ꯑꯣꯏꯗꯕ, ꯑꯗꯨꯝ ꯏꯆꯝ ꯆꯝꯅ ꯀꯥ ꯑꯃꯈꯛꯇꯪ ꯑꯣꯏꯅ ꯁꯥꯒꯗꯕꯅꯤꯅ ꯑꯗꯨꯝ ꯄꯨꯂꯞ ꯅꯣꯡꯃꯗ ꯅꯪꯒꯅꯤ ꯍꯥꯏ꯫ ꯃꯣꯏ ꯃꯤ 9ꯅꯦ ꯊꯕꯛ ꯁꯨꯔꯤꯁꯤ꯫ ꯑꯗꯣ ꯅꯣꯡꯁꯨ ꯃꯪꯂꯤ ꯇꯧꯔꯤ, ꯅꯣꯡꯕꯨ ꯇꯥꯕꯤꯔꯛꯇ꯭ꯔꯗꯤ ꯌꯥꯔꯦ, ꯍꯥꯏꯗꯤ ꯅꯣꯡ ꯇꯥꯔꯛꯑꯗꯤ ꯑꯃꯨꯛ ꯊꯕꯛꯁꯤ ꯂꯦꯞꯇꯣꯏꯅꯤꯅ ꯅꯣꯡꯕꯨ ꯇꯥꯔꯛꯇ꯭ꯔꯗꯤ ꯉꯁꯤ ꯑꯗꯨꯝ ꯄꯨꯂꯞ ꯂꯣꯏꯁꯤꯟꯕ ꯅꯪꯅꯤ ꯍꯥꯏ꯫ ꯍꯧꯖꯤꯛꯁꯦ ꯅꯨꯡꯊꯤꯟꯒꯤ ꯄꯨꯡ 1 ꯇꯥꯔꯦ, ꯌꯨꯝ ꯆꯠꯂꯨꯔꯒ ꯑꯃꯨꯛ ꯂꯥꯛꯄꯅꯦ꯫ ꯌꯨꯝꯁꯤ ꯐꯅꯌꯥꯝ ꯁꯥ ꯂꯣꯏꯁꯤꯜ ꯂꯩꯔꯝꯃꯦ꯫ ꯁꯣꯝꯗꯅ ꯃꯣꯏ ꯎꯄꯨ ꯀꯩꯀꯩ ꯄꯣꯠ ꯆꯩ ꯊꯥꯡꯗꯣꯛꯑ ꯊꯝꯃꯤ꯫ ꯌꯨꯝ ꯃꯊꯛꯁꯦ ꯅꯥꯀꯟ ꯑꯃꯗꯤ ꯀꯨꯞꯄ ꯂꯣꯏꯔꯦ, ꯅꯥꯀꯟ ꯑꯃꯈꯛꯇ ꯉꯥꯏꯔꯦ ꯀꯨꯞꯀꯗꯕ꯫ ꯁꯤꯅ ꯃꯣꯏꯒꯤ ꯊꯣꯡ ꯑꯣꯏꯔ ꯃꯥꯜꯂꯦ꯫ ꯊꯣꯡꯁꯦ ꯍꯥꯟꯅ ꯎꯅ ꯄꯥꯜꯂꯝꯕꯅꯦ, ꯑꯗꯣ ꯃꯣꯏꯒꯤ ꯎꯗꯣ ꯎꯕꯥꯛꯇꯨꯁꯨ ꯂꯣꯏ ꯐꯠꯇ꯭ꯔꯦ, ꯑꯗꯨꯅ ꯁꯤꯅ ꯑꯣꯏꯅ ꯑꯗꯨꯝ ꯁꯦꯝꯃꯦ꯫ ꯍꯧꯖꯤꯛ ꯌꯨꯝ ꯅꯥꯀꯟ ꯑꯃꯁꯤꯁꯨ ꯀꯨꯞꯄ ꯍꯧꯒꯗꯧꯔꯦ꯫ ꯃꯊꯛꯀꯤꯁꯤꯕꯨ ꯀꯨꯞꯈ꯭ꯔꯗꯤ ꯅꯣꯡ ꯇꯥꯔꯛꯑꯁꯨ ꯑꯗꯨꯝ ꯃꯈꯥ ꯃꯅꯨꯡꯂꯥꯏꯗ ꯁꯨ ꯌꯥꯕꯅꯤꯅ ꯃꯊꯛꯁꯤ ꯀꯨꯞꯁꯤꯜꯍꯧꯔꯗꯤ ꯐꯔꯦ꯫ ꯁꯤꯒꯤ ꯃꯊꯛꯁꯤꯒ ꯀꯨꯞꯁꯤꯜꯂꯗꯤ ꯊꯕꯛꯇꯤ ꯑꯌꯥꯝꯕ ꯂꯣꯏꯅꯃꯛ ꯂꯣꯏꯁꯤꯜꯂꯦ ꯃꯣꯏꯒꯤꯁꯦ꯫ ꯅꯥꯀꯟꯒꯤ ꯁꯤꯒꯤ ꯍꯣꯔꯤꯁꯤꯒ ꯑꯗꯒꯤ ꯃꯃꯥꯡꯒꯤ ꯁꯔꯨꯛ ꯐꯛꯂꯥꯡ ꯈꯥꯖꯤꯟꯗꯧꯕ ꯑꯗꯨ ꯈꯛꯇꯪ ꯉꯥꯏꯔꯦ꯫ ꯌꯨꯝꯁꯨ ꯁꯥꯕ ꯂꯣꯏꯁꯤꯜꯂꯝꯃꯦ, ꯑꯗꯨꯒ ꯃꯣꯏꯁꯤ ꯄꯜꯂꯤꯁꯤꯁꯨ ꯌꯨꯝ ꯁꯥꯕ ꯀꯥꯡꯕꯨꯅ ꯃꯣꯏꯒꯤ ꯍꯥꯟꯅꯒꯤ ꯐꯛꯂꯥꯡꯒꯤ ꯋꯥꯆꯦꯠꯇꯨ ꯑꯗꯨꯅ ꯄꯨꯂꯞ ꯈꯥꯖꯤꯟꯕꯤꯔꯝꯃꯦ꯫ ꯌꯨꯝꯁꯤ ꯃꯃꯥꯡꯗ ꯕꯦꯂꯦꯟꯗꯥ ꯑꯃꯁꯨ ꯍꯥꯞꯄꯤꯔꯝꯃꯦ꯫ ꯉꯁꯤꯅ ꯅꯨꯃꯤꯠ 4ꯅꯤ ꯁꯨꯕꯅꯦ, ꯑꯗꯣ ꯍꯧꯖꯤꯛ ꯑꯌꯨꯛꯁꯤ ꯔꯪ ꯀꯥꯞꯀꯦꯗ ꯂꯥꯛꯄꯅꯦ ꯐꯛꯂꯥꯡꯁꯤꯡꯁꯦ꯫ ꯁꯤꯒꯤ ꯄꯤꯡꯛ ꯃꯆꯨꯁꯤꯅꯦ ꯀꯥꯞꯇꯣꯏꯁꯤꯅ꯫ ꯃꯌꯥꯝ ꯑꯗꯣ ꯌꯨꯝꯁꯦ ꯑꯩꯈꯣꯏ ꯆꯦꯅ ꯄꯩꯁꯥ ꯌꯥꯝ ꯂꯩꯗꯅ, ꯄꯩꯁꯥ ꯌꯥꯝ ꯄꯥꯏꯗꯅ ꯁꯥꯕ ꯅꯠꯆꯗꯦ, ꯑꯗꯨꯝ ꯑꯩꯈꯣꯏ ꯆꯦꯒꯤ ꯑꯉꯝꯕ ꯈꯔꯗꯣ ꯁꯨꯝ ꯃꯣꯏꯗ ꯃꯇꯦꯡ ꯄꯥꯡꯖꯕꯅꯦ꯫ ꯅꯣꯡꯁꯨ ꯌꯥꯝ ꯀꯟꯅ ꯇꯥꯔꯤ ꯇꯧꯔꯤꯁꯦ, ꯑꯗꯣ ꯌꯨꯝꯁꯨ ꯁꯥꯕ ꯂꯣꯏꯁꯤꯜꯂꯝꯃꯦ, ꯑꯗꯒꯤ ꯔꯪꯁꯨ ꯄꯨꯂꯞ ꯀꯥꯞꯄ ꯂꯣꯏꯔꯦ꯫ ꯉꯁꯤꯅ ꯅꯨꯃꯤꯠ 5ꯅꯤ ꯁꯨꯕꯅꯦ, ꯔꯪ ꯀꯥꯞꯄꯁꯨ ꯉꯔꯥꯡ ꯄꯨꯂꯞ ꯂꯣꯏꯁꯤꯟꯕꯤꯔꯝꯃꯦ꯫ ꯑꯗꯣ ꯌꯨꯝꯁꯦ ꯑꯌꯥꯝꯕ ꯄꯨꯔꯥ ꯂꯣꯏꯁꯤꯜꯂꯦ, ꯑꯗꯨꯒꯤ ꯌꯦꯡꯒꯦꯅ ꯂꯥꯛꯄꯅꯤ꯫ ꯉꯁꯤꯗꯤ ꯃꯤꯁꯨ ꯃꯌꯥꯝ ꯑꯃ ꯂꯩꯔꯝꯃꯦ, ꯑꯗꯨꯒ ꯃꯣꯏꯁꯤ ꯌꯨꯝꯁꯦ ꯍꯥꯟꯅ ꯁꯥꯕ ꯃꯐꯝꯗꯨꯗ ꯁꯥꯗ꯭ꯔꯦ, ꯁꯣꯔꯣꯛꯂꯣꯝꯗ ꯑꯣꯜꯂꯒ ꯑꯣꯏꯅ ꯁꯥꯔꯦ꯫ ꯑꯗꯨꯅ ꯃꯣꯏꯒꯤ ꯇꯪꯈꯥꯏ ꯑꯃꯗꯤ ꯍꯥꯟꯅ ꯏꯃꯨꯡ ꯑꯣꯏꯕꯒꯤ ꯃꯣꯏꯒꯤ ꯃꯈꯥꯁꯦ ꯑꯗꯨꯝ ꯅꯥꯜꯂꯒ ꯂꯩꯔꯦ, ꯇꯪꯈꯥꯏ ꯑꯃꯁꯤꯅ ꯃꯣꯏ ꯂꯩꯕꯥꯛ ꯑꯃꯨꯛ ꯊꯣꯟꯖꯤꯜꯍꯧꯕꯅꯤ ꯁꯤꯗ ꯂꯩꯔꯤꯁꯤ꯫ ꯃꯣꯏꯒꯤ ꯑꯉꯥꯡ ꯃꯈꯩꯁꯤꯁꯨ ꯃꯁꯥꯁꯤꯡꯁꯦ ꯈꯔ ꯅꯥꯒꯟꯕ ꯁꯣꯟꯕ ꯑꯗꯨꯃꯥꯏꯅ ꯇꯧꯋꯦ꯫ ꯃꯣꯏꯒꯤ ꯍꯥꯏꯗꯤ ꯆꯥꯕ ꯊꯛꯄ ꯂꯩꯐꯝꯗꯣ ꯂꯣꯏꯅꯃꯛ ꯋꯥꯠꯂꯛꯄꯅꯤꯅꯀꯣ꯫ ꯑꯩꯒꯤ ꯅꯨꯄꯥꯁꯦ ꯗꯥꯏꯕꯦꯇꯤꯁ ꯅꯥꯔꯛꯏꯁꯦ ꯆꯍꯤ 5 ꯐꯥꯔꯦꯕ꯫ ꯑꯗ ꯑꯍꯥꯟꯕꯗꯗꯤ ꯃꯥ ꯍꯣꯇꯦꯜ ꯀꯩꯀꯩ ꯌꯥꯎꯔ ꯀꯩꯀꯩ ꯏꯃꯨꯡ ꯃꯅꯨꯡꯒꯤ ꯃꯦꯜꯂꯝꯕꯅꯦꯕ꯫ ꯑꯗꯩ ꯆꯍꯤ 2 ꯈꯔ ꯍꯦꯜꯂꯦꯕ ꯃꯥꯅ ꯊꯕꯛ ꯑꯝꯇ ꯁꯨ ꯉꯝꯗꯅ ꯌꯨꯝꯗ ꯀꯨꯜꯂ ꯂꯩꯔꯛꯏꯁꯦ꯫ ꯑꯗꯩ ꯑꯩꯅ ꯑꯉꯝꯕ ꯊꯕꯛ ꯂꯩꯀꯥꯏꯗ ꯈꯨꯂꯪ ꯀꯩꯀꯩ ꯀꯨꯝꯗꯅ, ꯑꯗꯒꯤ ꯃꯤꯒꯤ
ꯂꯩꯄꯣꯟ ꯄꯣꯂꯥꯡ ꯀꯩꯀꯩ ꯍꯣꯜꯂꯒ ꯑꯩꯅ ꯃꯥꯏ ꯍꯤꯗꯥꯛ ꯒꯨꯂꯤ ꯂꯩꯔꯛꯄꯅꯦꯕ ꯆꯦꯡꯁꯨ ꯐꯧ ꯃꯔꯨꯝꯇ ꯍꯥꯞꯇꯦꯕ ꯑꯩ ꯂꯧ ꯎꯗꯦꯕ ꯑꯗ ꯍꯧꯖꯤꯛꯇꯤ ꯑꯩꯅ ꯗꯥꯏꯕꯟꯒꯤ ꯃꯇꯦꯡ ꯂꯧꯗꯨꯅ ꯊꯥꯒꯠꯂꯨꯕꯗꯒꯤ ꯗꯣꯛꯇꯔ ꯍꯣꯏ ꯃꯌꯥꯝ ꯂꯦꯡꯕꯤꯔꯛꯇꯨꯅ ꯑꯩꯒꯤ ꯌꯨꯝꯁꯦ ꯁꯥꯕꯤꯕꯗ ꯑꯩ ꯑꯅꯧꯕ ꯃꯄꯣꯛ ꯑꯃ ꯄꯣꯛꯑꯦꯅ ꯈꯟꯖꯩꯕ ꯗꯣꯛꯇꯔꯕꯨ ꯏꯁꯣꯔꯅ ꯆꯥꯟꯕ ꯑꯣꯏꯖꯅ ꯁꯤ ꯍꯥꯏꯔ ꯂꯣꯏꯖꯔꯒꯦ ꯑꯗꯨꯗꯤ ꯑꯔꯣꯏꯕ ꯑꯣꯏꯅ ꯃꯌꯥꯝ ꯑꯩꯈꯣꯏ ꯑꯃꯒ ꯑꯃꯒ ꯑꯋꯥ ꯑꯅꯥ ꯂꯩꯇ ꯂꯥꯏꯔ ꯑꯉꯝ ꯑꯉꯝꯕ ꯃꯇꯦꯡ ꯄꯥꯡꯅꯗꯨꯅ ꯅꯨꯡꯁꯤ ꯆꯥꯟꯅꯅ ꯂꯩꯃꯤꯟꯅꯔꯁꯦ꯫